ꯅꯥꯎꯕꯤ ꯍꯔꯥꯎꯅ, "ꯇꯥꯃꯣ ꯌꯣꯍꯦꯟ, ꯆꯪꯉꯛꯑꯣ꯫" ꯌꯣꯍꯦꯟꯕꯅ, "ꯅꯥꯎꯕꯤ, ꯊꯕꯛ ꯌꯥꯝ ꯆꯤꯜꯂꯤꯕꯣ?" ꯅꯥꯎꯕꯤꯅ, "ꯆꯤꯟꯗꯤꯌꯦ꯫ ꯀꯩ ꯂꯩꯔꯒꯦ ꯇꯥꯃꯣ ꯌꯣꯍꯦꯟ?" ꯌꯣꯍꯦꯟꯕꯅ, "ꯋꯥꯔꯤ ꯈꯔ ꯁꯥꯟꯅꯁꯦ꯫ ꯑꯁ꯭ꯋꯥꯏꯕꯨ ꯊꯣꯛꯄ ꯌꯥꯒꯗ꯭ꯔꯥ?" "ꯍꯣꯏ, ꯌꯥꯏꯌꯦ꯫" ꯑꯁꯤ ꯍꯥꯏꯅꯗꯨꯅ ꯑꯅꯤꯗꯨ ꯃꯄꯥꯟꯂꯣꯝꯗ ꯑꯃꯨꯛ ꯊꯣꯛꯂꯛꯂꯤ꯫ ꯏꯅꯨꯡꯉꯥꯟꯕꯤꯁꯨ ꯑꯗꯨꯝ ꯃꯉꯥꯏ ꯌꯣꯍꯦꯟꯕꯒꯤ ꯃꯇꯨꯡ ꯑꯁꯨꯝ ꯏꯟꯅꯔꯛꯂꯤ꯫ ꯃꯇꯧꯗꯨꯗ ꯌꯣꯍꯦꯟ ꯏꯅꯨꯡꯗ ꯁꯠ ꯑꯣꯟꯁꯤꯟꯗꯨꯅ, "ꯏꯅꯨꯡ, ꯅꯪ ꯁ꯭ꯋꯥꯏꯗ ꯂꯩꯔꯝꯃꯣ, ꯋꯥꯔꯤ ꯑꯝꯇ ꯁꯥꯟꯅꯧꯒꯦ꯫" ꯏꯅꯨꯡ ꯍꯥꯏꯐꯦꯠ ꯈꯟꯖꯥꯟꯅꯅ, "ꯍꯣꯏ꯫" ꯑꯁꯤ ꯍꯥꯏꯗꯨꯅ ꯏꯅꯨꯡ ꯑꯅꯤꯗꯨꯒꯤ ꯃꯇꯨꯡ ꯏꯟꯅꯔꯨꯗꯅ ꯇꯨꯃꯤꯟꯅ ꯂꯦꯞꯇꯨꯅ ꯑꯃꯨꯛ ꯂꯩꯍꯧꯔꯦ꯫ ꯅꯥꯎꯕꯤ ꯌꯣꯍꯦꯟꯕꯗ ꯍꯥꯏꯔꯞ ꯑꯣꯟꯁꯤꯟꯗꯨꯅ, "ꯇꯥꯃꯣ ꯌꯣꯍꯦꯟ, ꯅꯨꯡꯉꯥꯏꯔꯤꯕꯣ?" ꯌꯣꯍꯦꯟꯕꯅ, "ꯋꯥꯔꯦ ꯍꯥꯏꯍꯩꯗꯦ꯫ ꯅꯨꯡꯉꯥꯏꯔꯤ ꯅꯥꯎꯕꯤ꯫" ꯅꯥꯎꯕꯤ ꯅꯨꯡꯉꯥꯏꯇꯕꯒꯤ ꯃꯇꯧ ꯎꯠꯇꯨꯅ, "ꯇꯥꯃꯣ ꯌꯣꯍꯦꯟ, ꯉꯁꯤ ꯇꯥꯃꯣꯅ ꯑꯩꯒꯤ ꯏꯅꯥꯛꯇ ꯂꯥꯛꯄꯁꯤꯗ ꯃꯔꯥꯏꯕꯛ ꯊꯤꯔꯕꯤ ꯏꯆꯦꯗꯣ ꯌꯥꯎꯔꯝꯂꯕꯗꯤ ꯑꯩꯅ ꯀꯌꯥꯗ ꯍꯔꯥꯎꯖꯒꯅꯤ꯫" ꯌꯣꯍꯦꯟꯕꯅ, "ꯅꯥꯎꯕꯤ, ꯃꯐꯝꯁꯤꯗ ꯂꯩꯕꯁꯦ ꯅꯪꯕꯨ ꯌꯥꯝ ꯅꯨꯡꯉꯥꯏꯇ꯭ꯔꯕꯣ?" "ꯅꯨꯡꯉꯥꯏꯌꯦ, ꯌꯥꯝꯅ ꯅꯨꯡꯉꯥꯏ꯫ ꯇꯥꯃꯣꯒꯤ ꯂꯃꯟꯗꯤ ꯃꯄꯣꯛ ꯀꯌꯥ ꯑꯃ ꯑꯩꯅ ꯇꯥꯁꯤꯟ ꯈꯣꯝꯖꯤꯟꯗꯨꯅꯁꯨ ꯁꯤꯡꯕ ꯉꯝꯂꯔꯣꯏꯗꯕ ꯂꯃꯟꯅꯤ꯫" ꯌꯣꯍꯦꯟꯕꯅ, "ꯃꯁꯤꯗ ꯃꯇꯦꯡ ꯂꯃꯟ ꯍꯥꯏꯕ ꯑꯃ ꯂꯩꯇꯦ꯫ ꯃꯁꯤꯗꯤ ꯃꯕꯨꯡ ꯑꯃꯅ ꯃꯆꯟ ꯑꯃꯒꯤ ꯇꯧꯐꯝ ꯊꯣꯛꯄꯅꯤ꯫ ꯃꯁꯤꯗꯒꯤ ꯍꯦꯟꯕ ꯀꯌꯥ ꯑꯃꯁꯨ ꯑꯩꯅ ꯏꯆꯟꯒꯤꯗꯃꯛ ꯇꯧꯈꯤꯅꯤꯌꯦ꯫" ꯅꯥꯎꯕꯤꯅ, "ꯃꯁꯤꯗꯒꯤ ꯍꯦꯟꯕ ꯃꯈꯥ ꯇꯥꯅ ꯇꯥꯃꯣꯒꯤ ꯃꯐꯝꯗꯒꯤ ꯑꯩ ꯀꯔꯤꯁꯨ ꯄꯥꯝꯗ꯭ꯔꯦ꯫ ꯇꯥꯃꯣꯅ ꯑꯩꯒꯤ, ꯑꯩꯈꯣꯏ ꯃꯌꯥꯝꯒꯤ ꯋꯥꯕꯤꯕꯁꯦ ꯍꯦꯟꯃꯜꯂꯦ꯫" ꯌꯣꯍꯦꯟꯕꯅ, "ꯅꯥꯎꯕꯤ, ꯄꯨꯟꯁꯤ ꯈꯣꯡꯆꯠꯁꯦ ꯌꯥꯝꯅ ꯇꯦꯟꯕꯅꯦ꯫ ꯍꯤꯡꯂꯤꯉꯩ ꯃꯇꯝ ꯈꯔꯁꯤꯗ ꯑꯃꯠꯇ ꯑꯣꯏꯅ ꯍꯔꯥꯎ ꯅꯨꯡꯉꯥꯏꯅ ꯂꯩꯃꯤꯟꯅꯕꯗꯣ ꯑꯩ ꯄꯥꯝꯃꯤ ꯅꯥꯎꯕꯤ꯫" "ꯇꯥꯃꯣ ꯌꯣꯍꯦꯟ, ꯃꯗꯨꯅ ꯄꯨꯟꯁꯤꯒꯤ ꯇꯨꯡ ꯀꯣꯏꯕ ꯌꯥꯔꯣꯏ꯫ ꯂꯦꯞꯂꯤꯕ ꯐꯤꯔꯦꯞ, ꯊꯥꯡꯖꯤꯜꯂꯤꯕ ꯈꯣꯡꯊꯥꯡꯗꯣ ꯍꯟꯗꯣꯛꯄꯤꯌꯨ꯫" ꯌꯣꯍꯦꯟꯕꯅ, "ꯃꯁꯦ ꯑꯩꯒꯤ ꯑꯄꯥꯝꯕꯅꯦ꯫ ꯑꯩꯅ ꯃꯥꯒꯤꯗꯃꯛ ꯇꯧꯖꯔꯤꯕ, ꯁꯤꯟꯖꯔꯤꯕ ꯈꯔ ꯑꯁꯤꯅ ꯃꯥꯒꯤ ꯊꯋꯥꯏꯅ ꯄꯦꯟꯕꯤꯕꯃꯛꯇ ꯑꯣꯏꯔꯕꯗꯤ ꯑꯩꯒꯤ ꯄꯨꯟꯁꯤꯁꯦ ꯃꯤꯀꯨꯞꯁꯤꯗ ꯃꯥꯡꯈ꯭ꯔꯕꯁꯨ ꯑꯩ ꯑꯀꯤꯕ ꯂꯩꯔꯔꯣꯏ, ꯅꯥꯎꯕꯤ꯫ ꯃꯗꯨꯅ ꯇꯥꯃꯣꯒꯤ ꯐꯤꯔꯦꯞ ꯑꯁꯥꯅꯦ꯫ ꯇꯥꯃꯣꯒꯤ ꯋꯥꯈꯜ ꯃꯪꯂꯥꯟꯇꯅ ꯇꯥꯃꯣꯒꯤ ꯄꯨꯟꯁꯤꯕꯨ ꯂꯦꯞꯄꯗꯤ ꯌꯥꯔꯣꯏꯌꯦ꯫ ꯇꯥꯃꯣ, ꯅꯈꯣꯏꯒꯤ ꯏꯃꯨꯡꯒꯤꯗꯤ ꯀꯔꯤꯁꯨ ꯈꯟꯗ꯭ꯔꯕ꯭ꯔꯥ? ꯃꯈꯣꯏꯅ ꯇꯥꯃꯣꯒꯤꯗꯃꯛꯇ ꯋꯥꯔꯤꯕꯁꯦ ꯇꯥꯃꯣ ꯈꯪꯗ꯭ꯔꯕꯣ? ꯌꯥꯔꯦ ꯅꯥꯎꯕꯤ, ꯑꯩꯕꯨ ꯑꯃꯨꯛ ꯍꯟꯅ ꯑꯋꯥꯕ ꯍꯥꯞꯄꯤꯔꯅꯨ꯫ ꯃꯈꯥ ꯇꯥꯅ ꯃꯁꯤꯒꯤ ꯃꯇꯥꯡꯗ ꯑꯩ ꯁꯥꯟꯅꯕ ꯄꯥꯝꯗ꯭ꯔꯦ꯫ ꯐꯔꯦ, ꯅꯪꯅ ꯌꯨꯝꯗ ꯆꯠꯀꯅꯤ ꯍꯥꯏꯕꯗꯣ ꯍꯌꯦꯡ ꯅꯠꯇ꯭ꯔꯥ? ꯎꯝ, ꯃꯥꯅꯦ꯫ ꯅꯪꯅ ꯆꯠꯄꯗ ꯑꯩꯁꯨ ꯌꯥꯎꯔꯒꯦ꯫ ꯍꯌꯦꯡꯗꯣ ꯄꯨꯟꯅ ꯆꯠꯃꯤꯟꯅꯔꯁꯦ꯫ ꯐꯔꯦ, ꯅꯪꯁꯨ ꯅꯊꯧ ꯇꯧꯖꯔꯨꯔꯣ꯫ ꯑꯩꯁꯨ ꯑꯇꯩ ꯑꯇꯣꯞꯄ ꯈꯔ ꯆꯪꯒꯗꯕ ꯂꯩꯔꯤ꯫ ꯍꯣꯏ, ꯍꯌꯦꯡ ꯑꯃꯨꯛ ꯊꯦꯡꯅꯔꯁꯦ꯫ ꯆꯠꯂꯨꯈꯤꯒꯦ꯫ ꯁꯣꯝꯗꯅ ꯇꯥꯊꯣꯠ ꯃꯆꯥꯒꯤ ꯀꯥꯗ ꯆꯪꯂꯛꯇꯨꯅ ꯃꯆꯥꯅꯨꯄꯥꯕꯨ ꯍꯧꯗꯣꯛꯂꯤ꯫ "ꯏꯕꯨꯡꯉꯣ, ꯏꯕꯨꯡꯉꯣ, ꯍꯧꯒꯠꯂꯣꯃꯤ ꯅꯪꯕꯣ꯫ ꯅꯨꯃꯤꯗꯥꯡ ꯋꯥꯏꯔꯝꯁꯤꯗ ꯇꯨꯝꯁꯤꯜꯂꯤꯗꯨꯕꯨ ꯀꯩꯅꯣ? ꯅꯁꯥꯗꯣ ꯌꯥꯔꯔꯣꯏꯌꯦ꯫ ꯍꯧꯒꯠꯂꯣꯁꯦ꯫ ꯅꯄꯥꯅꯅꯦ ꯋꯥꯔꯤ ꯑꯝꯇ ꯁꯥꯟꯅꯁꯦꯌꯦ꯫" ꯃꯃꯥꯅ ꯍꯧꯗꯣꯔꯛꯄꯗꯨꯗ ꯔꯣꯀꯤ ꯃꯃꯤꯠ ꯄꯥꯡꯕꯣꯏ ꯄꯥꯡꯗꯕꯣꯏ ꯇꯟꯗꯦ ꯃꯥꯟꯗꯦ ꯇꯞꯅ ꯈꯨꯝꯂꯛꯏ꯫ "ꯑꯁ, ꯀꯩꯗꯧꯔꯒꯦ ꯏꯃꯥ? ꯉꯥꯏꯍꯥꯛ ꯇꯨꯝꯕꯁꯤꯗ꯫" "ꯍꯣ, ꯑꯗꯨ ꯕꯣꯕꯥ, ꯈꯔ ꯇꯨꯝꯃꯗꯤ ꯌꯥꯔꯦ, ꯍꯧꯒꯠꯂꯣ꯫ ꯅꯄꯥꯁꯦ ꯊꯕꯛ ꯌꯥꯝꯅ ꯆꯤꯟꯕꯅꯦ꯫ ꯉꯁꯤꯗꯤ ꯈꯔ ꯉꯟꯅ ꯍꯜꯂꯛꯏꯉꯩꯁꯤꯗꯅꯦ, ꯀꯩ ꯀꯩꯅꯣ ꯈꯔ ꯇꯥꯟꯅꯁꯦꯌꯦ꯫ ꯉꯁꯥꯏꯗꯒꯤ ꯉꯥꯏ ꯂꯩꯔꯕꯅꯤ꯫ ꯁꯠ ꯍꯧꯒꯠꯂꯣꯃꯤ ꯅꯪꯕꯣ꯫" ꯔꯣꯀꯤꯅ, "ꯀꯩ ꯋꯥꯔꯤꯅꯣ ꯁꯥꯗꯣꯏꯕꯣ?" "ꯏꯃꯥꯅ ꯈꯪꯄꯣꯠꯂꯣ ꯑꯗꯨꯕꯣ? ꯁꯨꯝ ꯍꯪꯗꯅ ꯂꯩꯗꯣꯏ ꯁꯔꯨꯛ ꯃꯅꯥꯛꯇ ꯆꯪꯂꯒ ꯀꯣꯛ ꯍꯪꯉꯨꯔꯣ꯫" ꯔꯣꯀꯤꯅ, "ꯌꯥꯔꯦ ꯏꯃꯥ, ꯀꯣꯟꯅ ꯁꯥꯟꯅꯁꯦꯌꯣ꯫ ꯑꯩ ꯌꯥꯝ ꯋꯥꯔꯦꯕ꯫" ꯇꯥꯊꯣꯠꯅ, "ꯍꯦ, ꯋꯥꯊꯤ ꯇꯧꯅꯨ꯫ ꯍꯟꯇꯛ ꯃꯔꯛ ꯅꯪꯅ ꯍꯣꯡꯂꯛꯂꯤꯕꯁꯦ, ꯅꯄꯥꯁꯦ ꯃꯩ ꯍꯧꯔꯕꯅꯤ꯫ ꯅꯪꯅ ꯍꯦꯟꯅ ꯈꯪꯉꯤꯗꯨ ꯉꯥꯏ꯫ ꯅꯄꯥꯁꯦ ꯁꯥꯎꯔꯛꯑꯗꯤ ꯌꯥꯝ ꯁꯥꯊꯤꯕꯅꯤ꯫ ꯅꯁꯥꯅ ꯈꯪꯅ ꯁꯠ ꯁꯠ ꯊꯣꯛꯆꯔꯛꯎꯀꯣ꯫" ꯔꯣꯀꯤꯅ, "ꯑꯩ ꯀꯩꯗꯧꯔꯒꯦ ꯏꯃꯥ?" ꯇꯥꯊꯣꯠꯅ, "ꯍꯪꯗ꯭ꯔꯁꯨ ꯅꯁꯥꯅ ꯈꯪꯖꯗ꯭ꯔꯣ? ꯅꯄꯥꯗꯒꯤ ꯍꯦꯟꯗꯣꯛꯇꯅꯅꯦ, ꯍꯟꯗꯛꯇꯤ ꯑꯩ ꯐꯥꯎꯕ ꯌꯥꯎꯅ ꯁꯥꯎꯅꯤꯡꯉꯕꯅꯤ꯫ ꯅꯣꯡ ꯍꯦꯛ ꯉꯥꯟꯕꯗꯒꯤ ꯊꯣꯛꯈꯤꯕꯗꯨꯅ ꯅꯨꯃꯤꯠ ꯇꯥꯔꯒ ꯍꯟꯖꯤꯜꯂꯛꯄ꯫ ꯅꯠꯇꯦ, ꯁꯤꯕꯨ ꯀꯅꯥꯅ ꯇꯧꯅꯒꯦ ꯍꯥꯏꯕ? ꯍꯥ? ꯈꯪꯗ꯭ꯔꯦꯗ ꯇꯧꯔꯤꯁꯦ꯫ ꯁꯥꯒꯠꯂꯨꯕ ꯑꯁꯥꯒꯁꯦ ꯂꯣꯏꯅ ꯀꯥꯏꯗꯅ ꯇꯣꯛꯇꯣꯔꯕ ꯀꯩꯅꯣ? ꯑꯩꯗꯤꯅꯦ, ꯃꯪꯒ ꯆꯞ ꯍꯦꯛ ꯃꯥꯟꯅꯖꯩ꯫" ꯔꯣꯀꯤꯅ, "ꯁꯨꯝ ꯉꯥꯡꯗꯅ ꯂꯩ꯫ ꯌꯥꯔꯦ ꯏꯃꯥ, ꯊꯣꯛꯂꯛꯑꯒꯦ, ꯆꯠꯂꯝꯃꯨ꯫" ꯇꯥꯊꯣꯠꯅ, "ꯍ, ꯐꯔꯦ ꯐꯔꯦ, ꯊꯣꯛꯂꯛꯑꯣꯀꯣ, ꯉꯥꯏꯍꯧꯔꯕꯅꯤ꯫" ꯑꯁꯤ ꯍꯥꯏꯔꯝꯂꯒ ꯃꯃꯥ ꯇꯥꯊꯣꯠꯁꯨ ꯊꯣꯛꯈ꯭ꯔꯦ꯫ ꯔꯣꯀꯤꯁꯨ ꯐꯃꯨꯡꯗꯒꯤ ꯀꯨꯝꯊꯗꯨꯅ ꯊꯣꯛꯀꯦ ꯇꯧꯕꯒ ꯐꯃꯨꯡꯗꯨꯗ ꯂꯩꯔꯤꯕ ꯐꯣꯟꯗꯨ ꯔꯤꯡ ꯑꯃꯨꯛ ꯈꯤꯡꯂꯛꯏ꯫ "ꯑꯁ, ꯀꯅꯥꯅꯣ ꯑꯃꯨꯛ?" ꯑꯁꯤ ꯍꯥꯏꯗꯨꯅ ꯀꯣꯜꯗꯨ ꯑꯃꯨꯛ ꯄꯥꯏꯈꯠꯂꯤ꯫ ꯔꯣꯍꯤꯠꯅ, "ꯄꯥꯎ ꯑꯃ ꯇꯝꯒꯦꯅ ꯇꯧꯔꯛꯏꯅꯦ꯫" ꯔꯣꯀꯤꯅ, "ꯀꯩ ꯄꯥꯎ ꯑꯃꯨꯛ ꯂꯩꯔꯒꯦ?" ꯔꯣꯍꯤꯠꯅ, "ꯉꯁꯥꯏꯗꯣ ꯌꯨꯍꯦꯟꯕꯤ ꯊꯦꯡꯅꯔꯝꯃꯦ꯫" ꯔꯣꯀꯤ ꯏꯉꯛ ꯉꯛꯅ, "ꯍꯥ? ꯀꯥꯏꯗꯅꯣ ꯍꯥꯏꯁꯦ?" ꯔꯣꯍꯤꯠꯅ, "ꯑꯩꯈꯣꯏ ꯃꯅꯥꯛꯇ ꯍꯟꯗꯛ ꯁꯪꯂꯦꯟ ꯑꯃ ꯁꯥꯒꯠꯄꯗꯣ ꯈꯪꯉꯤꯗꯅ, ꯑꯗꯨꯋꯥꯏꯗ ꯊꯦꯡꯅꯕꯅꯦ꯫ ꯀꯔꯤ ꯀꯝꯗꯧꯕꯅꯣ ꯍꯥꯏꯕꯗꯤ ꯑꯩꯁꯨ ꯆꯞ ꯆꯥꯕꯤꯗꯤ ꯈꯪꯗꯦ꯫ ꯃꯐꯝꯗꯨꯗ ꯃꯥ ꯊꯕꯛ ꯑꯃꯗꯤ ꯇꯧꯔꯝꯒꯗꯕ ꯃꯥꯜꯂꯦ꯫" ꯔꯣꯀꯤꯅ, "ꯑꯣ, ꯃꯄꯥꯟ ꯊꯣꯛꯂꯛꯂꯕ ꯑꯣꯏꯔꯦ꯫ ꯅꯠꯇꯦ, ꯑꯗꯨ ꯄꯥꯎꯗꯨꯕꯨ ꯑꯩꯉꯣꯟꯗ ꯑꯃꯨꯛ ꯇꯝꯂꯛꯏ ꯀꯩꯒꯤꯅꯣ? ꯑꯩ ꯃꯥ ꯀꯅꯥꯅꯣ ꯈꯪꯗꯦ꯫ ꯃꯥꯏꯁꯨ ꯃꯥꯏ ꯊꯣꯛꯄ ꯑꯃ ꯇꯧꯖꯁꯅꯤ꯫" ꯔꯣꯍꯤꯠꯅ, "ꯍ, ꯑꯗꯨ ꯐꯥꯎꯗꯤ ꯍꯥꯏꯅꯨꯗ ꯅꯪꯁꯨ꯫ ꯅꯪꯅ ꯀꯣꯏꯕ ꯅꯨꯄꯤ ꯃꯌꯥꯝꯗꯨꯗꯒꯤꯗꯤ ꯌꯨꯍꯦꯟꯕꯤꯅ ꯏꯍꯦꯟ ꯍꯦꯟꯕꯅꯤꯗ꯫ ꯍꯌꯦꯡ ꯃꯤꯒꯤ ꯑꯣꯏꯈ꯭ꯔꯀꯥꯟꯗ ꯅꯤꯡꯉꯝꯍꯧꯖꯔꯣꯏ꯫ ꯍꯥꯏꯁꯨ ꯍꯥꯏꯕꯅꯤ, ꯌꯨꯍꯦꯟꯕꯤꯗꯣ ꯄꯥꯝꯗꯤ ꯄꯥꯝꯃꯨꯏꯍꯦ꯫" ꯔꯣꯀꯤꯅ, "ꯑꯗꯨ ꯀꯩꯗꯧꯁꯦ ꯍꯥꯏꯕꯅꯣ? ꯍꯧꯖꯤꯛꯄꯨ ꯑꯩꯕꯨ ꯃꯥ ꯑꯃꯨꯛ ꯂꯧꯁꯤꯟꯈꯣ ꯍꯥꯏꯔꯣ?" ꯔꯣꯍꯤꯠꯅ, "ꯍꯦꯔꯥ, ꯅꯥꯇꯩ ꯆꯥꯗꯕ ꯋꯥ꯫ ꯂꯧꯁꯤꯟꯒꯗꯕ ꯅꯠꯇꯤꯌꯦ, ꯂꯣꯏꯁꯤꯟꯒꯗꯕꯅꯤ ꯀꯩꯅꯣ꯫ ꯃꯤꯒꯤ ꯑꯣꯏꯍꯟꯈꯤꯗꯧꯕ ꯄꯥꯝꯃꯨꯗ꯭ꯔꯣ? ꯍꯥ? ꯑꯩ ꯋꯥꯗꯤꯅꯦ, ꯃꯨꯟꯅ ꯈꯜꯂꯨ ꯁꯤꯗ ꯂꯩꯔꯦ꯫" ꯔꯣꯀꯤꯅ, "ꯐꯔꯦꯅꯦ, ꯅꯪꯅ ꯄꯥꯝꯃꯤꯁꯤꯕꯨ ꯀꯩꯅꯣ?" ꯔꯣꯍꯤꯠꯅ, "ꯍ, ꯌꯥꯝ ꯂꯥꯏ ꯄꯣꯠꯅꯤꯗ꯫ ꯃꯔꯣꯟꯗꯣ ꯑꯩ ꯍꯣꯔꯦꯟ ꯐꯖꯅ ꯍꯥꯏꯔꯛꯑꯒꯦ꯫ ꯑꯗꯨꯒ ꯑꯁꯦꯡꯕ ꯆꯞ ꯆꯥꯕꯤꯗꯨꯁꯨ ꯐꯖꯅ ꯈꯪꯗꯣꯛꯅꯕ ꯇꯧꯔꯒꯦ꯫ ꯑꯗꯨ ꯑꯣꯏꯔꯗꯤ ꯑꯩꯈꯣꯏꯒꯤ ꯑꯄꯥꯝꯕꯁꯦ ꯅꯤꯡꯈꯥ ꯇꯝꯅ ꯄꯥꯡꯊꯣꯛꯄ ꯌꯥꯔꯦꯗꯅ꯫" ꯔꯣꯀꯤꯅ, "ꯍꯣꯏ ꯐꯔꯦ, ꯀꯣꯟꯅ ꯑꯃꯨꯛ ꯐꯥꯎꯔꯛꯑꯒꯦ꯫ ꯊꯝꯃꯒꯦꯀꯣ꯫" ꯅꯨꯃꯤꯗꯥꯡꯒꯤ ꯃꯇꯝꯅꯤ꯫ ꯌꯣꯍꯦꯟꯕꯤ ꯐꯃꯨꯡ ꯃꯆꯤꯟꯗꯨꯗ ꯇꯨꯃꯤꯟꯅ ꯇꯥꯁꯤꯟꯗꯨꯅ ꯐꯝꯂꯒ ꯂꯩꯔꯤ꯫ ꯃꯥꯌꯣꯛꯅꯅ ꯔꯤꯃꯥꯁꯨ ꯆꯧꯀ꯭ꯔꯤꯗꯨꯗ ꯐꯝꯗꯨꯅ ꯐꯣꯟ ꯃꯦꯠꯇꯨꯅ ꯂꯩꯔꯤ꯫ ꯃꯆꯦꯒꯤ ꯃꯇꯧꯗꯨꯗ ꯔꯤꯃꯥ ꯁꯥꯎꯅ, "ꯀꯩꯅꯣ ꯆꯦ, ꯅꯨꯃꯤꯠ ꯈꯨꯗꯤꯡꯒꯤ ꯃꯪꯗꯣꯏꯒ ꯁꯨꯛꯇꯣꯛꯇꯣꯏꯒ ꯐꯥꯒꯤ ꯐꯥꯒꯤꯗꯒꯤ ꯅꯪꯅ ꯇꯧꯁꯦ? ꯑꯩ ꯁꯨꯝ ꯁꯥꯎꯅꯤꯡꯉꯛꯀꯗꯧꯔꯦ꯫ ꯀꯌꯥꯗꯤ ꯀꯨꯏꯔꯒꯦ ꯏꯆꯤꯟ ꯏꯅꯥꯎ ꯐꯖꯅ ꯍꯔꯥꯎ ꯇꯌꯥꯝꯅ ꯅꯣꯛꯈꯦꯗꯅ ꯋꯥꯔꯤ ꯋꯥꯇꯥꯏ ꯁꯥꯟꯅꯔꯛꯇ꯭ꯔꯤꯁꯦ? ꯅꯪꯒꯤ ꯅꯇꯧꯗꯨꯗ ꯑꯩꯁꯨ ꯋꯥꯔꯤꯒ ꯁꯥꯗꯧ ꯇꯜꯂꯤ꯫ ꯍꯥꯏꯗꯤ ꯍꯦꯛ ꯍꯥꯏꯖꯤꯜꯂꯨꯔꯁꯨ ꯋꯥꯏꯌꯦꯒ, ꯋꯥꯈꯜ ꯅꯨꯡꯉꯥꯏꯇꯦꯒ꯫" ꯌꯣꯍꯦꯟꯕꯤ ꯇꯞꯅ, "ꯅꯥꯎ, ꯑꯩꯕꯨ ꯀꯩꯗꯧꯔꯒꯦ?" ꯔꯤꯃꯥꯅ, "ꯅꯠꯇꯦ, ꯉꯁꯤꯅ ꯑꯃꯨꯛ ꯀꯩ ꯋꯥꯈꯜꯗ ꯃꯪꯉꯤꯅꯣꯕ? ꯅꯣꯡꯃꯇꯁꯨ ꯅꯁꯥꯅ ꯈꯪꯅ ꯍꯔꯥꯎ ꯅꯨꯡꯉꯥꯏꯅ ꯂꯩꯊꯣꯛꯎꯗꯅ꯫ ꯑꯩꯒꯤ ꯊꯃꯣꯏꯁꯦ ꯄꯦꯟꯒꯦ꯫ ꯃꯗꯨꯗꯤ ꯅꯠꯇꯦ, ꯈꯤꯇꯪ ꯇꯧꯕꯒ ꯄꯩꯊꯣꯛꯇꯣꯏꯒ ꯀꯞꯇꯣꯏꯒ꯫ ꯀꯔꯤ ꯈꯨꯠꯁꯦꯝ ꯖꯥꯗꯨꯒ ꯇꯧꯁꯤꯜꯂꯛꯂꯕꯅꯣ ꯈꯪꯗꯦ꯫ ꯅꯪ ꯅꯅꯥꯛꯇꯒ ꯂꯩꯗꯧ ꯀꯤꯖꯔꯦ ꯏꯕꯦꯝꯃ꯫" ꯌꯣꯍꯦꯟꯕꯤꯅ, "ꯃꯔꯝ ꯂꯩꯇꯅ ꯑꯩꯕꯨ ꯄꯪꯅꯣꯛꯇ ꯅꯣꯛꯑꯒ ꯑꯗꯨꯝ ꯂꯩꯔꯣ ꯍꯥꯏꯔꯣ?" ꯔꯤꯃꯥꯅ, "ꯆꯦꯕꯨ ꯅꯣꯛꯄꯒꯗꯨꯕꯨ ꯍꯩꯔꯤꯕꯣ? ꯅꯣꯛꯃꯟꯗꯗꯅ ꯀꯃꯥꯏꯅ ꯅꯣꯛꯇꯣꯏꯅꯣ ꯒꯥꯏꯁꯦ ꯀꯥꯎꯔꯕ꯭ꯔꯃꯤ?" ꯌꯣꯍꯦꯟꯕꯤꯅ, "ꯅꯥꯎ, ꯉꯁꯤꯗꯤ ꯇꯥꯃꯣ ꯌꯣꯍꯦꯟꯕ ꯂꯥꯛꯑꯦ꯫ ꯅꯍꯥꯟ ꯅꯣꯡꯃ ꯂꯥꯛꯈꯤꯕ ꯅꯨꯄꯤꯗꯣ, ꯑꯗꯨꯁꯨ ꯂꯥꯛꯑꯦ꯫" ꯔꯤꯃꯥꯅ, "ꯐꯔꯦ ꯀꯩꯅꯣ, ꯃꯤ ꯃꯁꯥ ꯃꯁꯥ ꯈꯪꯅꯖꯗꯅ ꯁꯨꯝ ꯁꯦꯟꯅꯕ ꯂꯥꯛꯆꯩ ꯑꯣꯏꯔꯝꯒꯅꯤ꯫" ꯌꯣꯍꯦꯟꯕꯤꯅ, "ꯑꯩꯒꯤ ꯑꯄꯥꯝꯕꯁꯤꯅ ꯀꯩꯗꯧꯉꯩ ꯊꯨꯡꯒꯗꯕꯅꯣ ꯈꯪꯗ꯭ꯔꯦ꯫" ꯔꯤꯃꯥꯅ, "ꯉꯥꯏꯕꯗ ꯀꯜꯂꯣ, ꯃꯥꯏ ꯊꯨꯡꯖꯔꯛꯆꯅꯤ꯫ ꯑꯗꯣ ꯅꯥꯎ, ꯉꯁꯥꯏꯒꯤ ꯅꯨꯄꯤꯗꯣ ꯇꯁꯦꯡꯅ ꯇꯥꯃꯣ ꯌꯣꯍꯦꯟꯒ ꯈꯪꯅꯕ ꯑꯣꯏꯖꯥꯠꯂꯣ?" ꯔꯤꯃꯥꯅ, "ꯈꯪꯅꯕꯗꯨꯅꯕꯨ ꯇꯣꯏꯅ ꯇꯣꯏꯅ ꯁꯦꯟꯅꯕ ꯂꯥꯛꯏꯅꯤ ꯀꯩꯅꯣ꯫ ꯈꯪꯅꯗ꯭ꯔꯒꯕꯨ ꯅꯨꯄꯤ ꯂꯩꯁꯥꯕꯤ ꯑꯃꯅ ꯅꯨꯄꯥ ꯄꯥꯈꯪ ꯑꯃꯒꯤ ꯃꯅꯥꯛꯇ ꯇꯔꯥꯏ ꯇꯔꯥꯏ ꯍꯦꯛꯇ ꯂꯥꯛ ꯉꯝꯄꯣꯠꯇꯦ꯫ ꯅꯨꯄꯤꯗꯨꯁꯨ ꯃꯁꯛ ꯃꯇꯧ ꯑꯗꯨꯝ ꯐꯖꯩ꯫ ꯄꯩꯁꯥ ꯄꯥꯏꯕ ꯏꯃꯨꯡꯒꯤ ꯃꯆꯥ ꯃꯁꯨꯁꯨ ꯃꯥꯜꯂꯤ꯫ ꯑꯋꯥꯡꯕ ꯃꯁꯦꯟ ꯃꯈꯣꯏ ꯑꯗꯨꯝ ꯄꯨꯟꯖꯁꯅꯨꯗ꯫" ꯌꯣꯍꯦꯟꯕꯤ ꯇꯞꯅ, "ꯅꯪꯅ ꯍꯥꯏꯔꯤꯕ ꯑꯗꯨꯒꯨꯝ ꯃꯌꯥꯝꯁꯨ ꯂꯣꯠꯅ ꯂꯣꯠꯅ ꯆꯤꯕꯣꯟ ꯆꯤꯕꯣꯟ ꯉꯥꯡꯅꯩ꯫ ꯇꯁꯦꯡꯅ ꯆꯨꯝꯂꯝꯒꯗꯕ ꯃꯥꯜꯂꯦ꯫" ꯔꯤꯃꯥꯅ, "ꯆꯨꯝꯕ ꯆꯨꯝꯗꯕ ꯃꯣꯏ ꯃꯣꯏ ꯂꯥꯏꯕꯛꯅꯤ꯫ ꯑꯗꯨ ꯑꯗꯥ ꯑꯩꯈꯣꯏ ꯀꯔꯤꯃꯠꯇ ꯈꯪꯗꯦ꯫ ꯑꯩꯈꯣꯏꯅ ꯄꯥꯝꯃꯤꯁꯦ ꯇꯥꯃꯣ ꯌꯨꯍꯦꯟꯅ ꯑꯩꯈꯣꯏꯕꯨ ꯅꯤꯡꯁꯤꯡꯕꯤꯔꯛꯄ ꯃꯤꯀꯨꯞꯇꯨꯅꯤ꯫ ꯃꯁꯤꯗꯒꯤ ꯍꯦꯟꯕ ꯑꯩꯈꯣꯏ ꯀꯔꯤꯁꯨ ꯄꯥꯝꯗꯦ꯫" ꯌꯨꯍꯦꯟꯕꯤꯅ, "ꯅꯥꯎ, ꯀꯔꯤꯒꯤꯅꯣ ꯈꯪꯗꯦ, ꯇꯥꯃꯣ ꯌꯨꯍꯦꯟꯅ ꯍꯥꯟꯅꯒꯨꯝ ꯑꯩꯉꯣꯟꯗ ꯀꯧꯕꯤ ꯉꯥꯡꯕꯤꯗꯕꯁꯦ ꯑꯩ ꯌꯥꯝ ꯄꯦꯟꯗꯦ꯫ ꯅꯨꯡꯉꯥꯏꯇꯕ ꯀꯌꯥ ꯑꯃꯁꯨ ꯐꯥꯎꯋꯦ꯫" ꯔꯤꯃꯥ ꯍꯥꯏꯐꯦꯠ ꯅꯣꯛꯇꯨꯅ, "ꯏꯁ, ꯍꯥꯟꯅꯅ ꯃꯃꯤꯡ ꯐꯥꯎ ꯄꯟꯕ ꯌꯥꯈꯤꯗꯦ꯫ ꯑꯗꯨꯒ ꯃꯤ ꯃꯇꯤꯛ ꯆꯥꯕ ꯑꯣꯏꯔꯀꯥꯟꯗ, ꯄꯦꯟꯗꯦ ꯀꯥꯏꯅ꯫ ꯅꯣꯛꯆꯅꯤꯡꯗ꯭ꯔꯥ?" ꯔꯤꯃꯥꯒꯤ ꯋꯥꯍꯩꯗꯨꯗ ꯈꯪꯍꯧꯗꯦ ꯌꯨꯍꯦꯟꯕꯤ ꯃꯃꯤꯠ ꯑꯅꯤꯗꯨ ꯄꯤꯔꯥꯡ ꯇꯞꯅ ꯆꯤꯟꯊꯔꯛꯇꯨꯅ ꯅꯨꯡꯉꯥꯏꯖꯗꯅ, "ꯅꯥꯎ, ꯅꯪꯁꯨ ꯅꯆꯦ ꯑꯩꯕꯨ ꯏꯀꯥꯏꯕ ꯄꯤꯔꯤꯕ꯭ꯔꯥ? ꯆꯨꯝꯃꯦ, ꯑꯩꯗꯤ ꯑꯍꯦꯟꯕ ꯄꯥꯝꯕꯤ ꯏꯀꯥꯏ ꯈꯪꯗꯕꯤꯅꯤ꯫ ꯑꯍꯦꯟꯕ ꯄꯥꯝꯕꯤ ꯏꯀꯥꯏ ꯈꯪꯗꯕꯤꯅꯤ ꯍꯥꯏꯕꯗ ꯑꯩꯒꯤ ꯆꯦꯟꯐꯝ ꯂꯩꯔꯔꯣꯏꯗꯕ ꯂꯩꯈꯥ ꯇꯥꯔꯕꯤꯅꯤ꯫" ꯔꯤꯃꯥꯅ, "ꯆꯦ, ꯅꯪ ꯑꯃꯨꯛ ꯀꯞꯄꯕꯣ? ꯌꯥꯔꯦꯁꯦ, ꯃꯤꯅ ꯐꯥꯒꯤ ꯇꯧꯔꯒ ꯍꯌꯦꯡꯈꯩ ꯐꯥꯒꯤꯒ ꯇꯧꯔꯨ ꯌꯥꯄꯣꯠꯇꯦ꯫ ꯆꯦꯅ ꯑꯗꯨꯒꯤꯗꯃꯛꯇ ꯀꯩꯝꯇ ꯈꯟꯕꯤꯌꯨ ꯍꯥꯏꯗꯤꯌꯦ꯫ ꯑꯩ ꯂꯩꯔꯤꯁꯤꯗꯤ꯫ ꯀꯥꯟꯅꯗꯦꯁꯦ, ꯍꯌꯦꯡꯗꯒꯤ ꯍꯧꯅ ꯐꯨꯜ ꯃꯦꯀꯞ ꯇꯧꯔꯒ ꯆꯠꯀꯗꯕꯅꯤ꯫ ꯃꯍꯧꯁꯥꯒꯤ ꯅꯠꯇꯕ ꯈꯨꯠꯁꯦꯝꯒꯤ ꯑꯣꯏꯕ ꯆꯦꯒꯤ ꯐꯖꯕꯁꯦ ꯃꯥ ꯑꯝꯇ ꯎꯔꯝꯈꯤꯔꯣꯏ꯫ ꯃꯇꯥꯡ ꯆꯥꯔꯤꯀꯥꯟꯁꯤꯗ ꯅꯩꯕ ꯌꯥꯕ ꯅꯩꯍꯧꯒꯗꯕꯅꯤ꯫ ꯂꯥꯛꯑꯣꯁꯦ, ꯍꯌꯦꯡꯒꯤ ꯗ꯭ꯔꯦꯁ ꯈꯜꯂꯨꯔꯁꯦ꯫ ꯀꯞꯇꯅ ꯃꯇꯝ ꯃꯥꯡꯍꯟꯕ ꯌꯥꯕ ꯃꯇꯝ ꯅꯠꯇꯦ꯫ ꯑꯉꯝ ꯑꯉꯝꯕ ꯍꯦꯛꯇ ꯃꯨꯟꯅꯔ ꯂꯣꯏꯔꯦ꯫" ꯁꯣꯝꯗꯅ ꯆꯥꯛ ꯏꯁꯤꯡ ꯊꯥꯡꯗꯣꯛꯄ ꯂꯣꯏꯔꯗꯨꯅ ꯃꯌꯥꯝꯗꯨ ꯆꯥꯅꯅꯕ ꯀꯧꯁꯤꯜꯂꯝꯃꯤ꯫ ꯕꯤꯔꯖꯤꯠꯀ ꯀꯦꯇꯨꯀꯤꯒꯁꯨ ꯋꯥꯔꯤ ꯁꯥꯟꯅ ꯁꯥꯟꯅꯗꯅ ꯀꯤꯆꯟ ꯂꯣꯝꯗ ꯑꯁꯨꯝ ꯀꯨꯝꯊꯔꯛꯂꯤ꯫ ꯀꯦꯇꯨꯀꯤꯅ, "ꯃꯣꯏꯕꯥ, ꯉꯁꯤꯗꯤꯅꯦ ꯃꯇꯥꯡ ꯆꯥꯔꯤꯀꯥꯟꯁꯤꯗ ꯍꯦꯛꯇ ꯍꯧꯗꯣꯛꯄꯤꯔꯛꯎꯀꯣ꯫" ꯕꯤꯔꯖꯤꯠꯅ, "ꯑꯩꯅ ꯑꯃꯨꯛ ꯍꯧꯗꯣꯛꯂꯨꯗ꯭ꯔꯁꯨ ꯅꯪꯅ ꯑꯗꯨꯝ ꯍꯧꯗꯣꯛꯄꯗꯤ ꯀꯩꯗꯧꯒꯦ ꯅꯪꯕꯣ?" ꯀꯦꯇꯨꯀꯤꯅ, "ꯀꯔꯤꯅꯣ, ꯉꯁꯥꯏꯗꯒꯤ ꯋꯥꯔꯤ ꯁꯥꯟꯅꯔꯒ ꯃꯥꯅ ꯊꯣꯛꯄ ꯑꯃ ꯑꯃꯨꯛ ꯇꯧꯔꯛꯂꯤꯁꯤꯕꯣ?" ꯕꯤꯔꯖꯤꯠꯅ, "ꯅꯆꯥꯃꯛꯀꯤ ꯃꯇꯧꯅꯦ, ꯑꯩ ꯒ꯭ꯌꯥꯟ ꯇꯥꯗ꯭ꯔꯦ꯫ ꯀꯃꯥꯏꯅ ꯍꯥꯏꯔꯒ ꯋꯥꯈꯜ ꯇꯥꯍꯟꯗꯣꯏꯅꯣ ꯁꯤꯕꯣ?" ꯀꯦꯇꯨꯀꯤꯅ, "ꯍꯣ, ꯑꯗꯨꯃꯥꯏꯅ ꯁꯨꯝ ꯂꯩꯊꯣꯛꯄꯗꯨꯅꯗꯤꯅꯦ ꯀꯩꯝꯇ ꯀꯥꯟꯅꯔꯣꯏꯌꯦ꯫ ꯃꯣꯏ ꯕꯥꯅ ꯌꯨꯝꯁꯤꯒꯤ ꯑꯍꯟꯅꯦ꯫ ꯃꯣꯏ ꯕꯥꯅ ꯍꯧꯗꯣꯛꯄꯤꯔꯛꯑꯣ꯫ ꯃꯈꯥ ꯇꯥꯕ ꯊꯕꯛ ꯊꯧꯔꯝꯗꯤꯅꯦ ꯅꯅꯥꯏ ꯅꯨꯄꯤ ꯂꯩꯖꯔꯤꯌꯦ꯫ ꯀꯩꯝꯇ ꯍꯦꯛ ꯈꯟꯕꯤꯔꯨꯅꯨ꯫" ꯑꯅꯤꯗꯨ ꯆꯪꯂꯛꯄ ꯎꯕꯗ ꯑꯕꯦꯝꯃꯅ, "ꯌꯥꯔꯦ ꯃꯥ, ꯋꯥꯔꯤ ꯁꯨꯝ ꯇꯧ ꯂꯩ꯫ ꯀꯣꯛ ꯆꯪꯉꯛꯑꯣ꯫" ꯀꯦꯇꯨꯀꯤꯅ, "ꯅꯪ ꯇꯥꯃꯣꯆꯧꯗꯤ ꯍꯥꯏꯈ꯭ꯔꯕꯣ?" ꯑꯕꯦꯝꯃꯅ, "ꯎꯝ, ꯍꯥꯏꯈ꯭ꯔꯕꯅꯦ, ꯊꯣꯛꯂꯛꯑꯅꯤ꯫" ꯕꯤꯔꯖꯤꯠꯅ, "ꯍꯥꯏ, ꯅꯪ ꯇꯥꯃꯣꯆꯥꯗꯤ ꯀꯥꯏ ꯆꯠꯈ꯭ꯔꯦ?" ꯑꯕꯦꯝꯃꯅ, "ꯆꯥꯛ ꯂꯥꯝꯃꯦꯅ ꯑꯩꯅ ꯍꯥꯟꯅ ꯏꯟꯕꯤꯈ꯭ꯔꯦ꯫" ꯀꯦꯇꯨꯀꯤꯅ, "ꯂꯥꯛꯑꯣꯗꯅ, ꯅꯪꯁꯨ ꯃꯌꯥꯝ ꯆꯥꯔꯤꯉꯩꯁꯤꯗ ꯆꯥꯊꯣꯛꯅꯕ ꯇꯧꯔꯣ꯫" ꯑꯕꯦꯝꯃꯅ, "ꯃꯥ ꯍꯣꯏ ꯍꯥꯟꯅ ꯑꯗꯨꯝ ꯆꯥꯔꯣ, ꯑꯩꯗꯤ ꯆꯥꯅꯤꯡꯗ꯭ꯔꯤ, ꯍꯣꯔꯦꯟ ꯀꯣꯟꯅ ꯆꯥꯅꯤꯡꯂꯀꯥꯟꯗ ꯆꯥꯔꯒꯦ꯫" ꯀꯦꯇꯨꯀꯤꯅ, "ꯎꯝ, ꯑꯌꯨꯛ ꯅꯨꯡꯊꯤꯟ ꯊꯕꯛ ꯆꯠꯅꯔꯁꯨ ꯆꯥꯛ ꯆꯥꯕꯁꯤ ꯐꯥꯎꯕꯗꯤ ꯄꯨꯂꯞ ꯄꯨꯟꯅ ꯆꯥꯃꯤꯟꯅꯕ ꯐꯕꯅꯤꯀꯣ ꯅꯣꯏ꯫" ꯑꯁꯤ ꯍꯥꯏꯅꯔꯤꯉꯩ ꯌꯨꯍꯦꯟꯕꯁꯨ ꯃꯌꯥꯝ ꯃꯔꯛꯇꯨꯗ ꯐꯝꯊꯔꯛꯇꯨꯅ ꯆꯥꯛ ꯆꯥꯕ ꯍꯧꯈ꯭ꯔꯦ꯫ ꯕꯤꯔꯖꯤꯠꯀ ꯃꯃꯥ ꯀꯦꯇꯨꯀꯤꯒꯗꯤ ꯆꯥꯛ ꯆꯥꯗꯕ ꯃꯈꯩ ꯏꯟꯅ ꯀꯥꯎꯅꯗꯅ ꯑꯃꯅ ꯑꯃꯗ ꯏꯟꯁꯤꯟꯅꯗꯨꯅ ꯃꯤꯠꯆꯤ ꯈꯠꯅꯗꯨꯅ ꯂꯩꯔꯤ꯫ ꯑꯅꯤꯗꯨꯒꯤ ꯃꯇꯧꯗꯨ ꯑꯕꯦꯝꯃꯁꯨ ꯒ꯭ꯌꯥꯟ ꯇꯥꯔꯗꯨꯅ ꯃꯃꯥꯗ ꯁꯠ ꯑꯣꯟꯁꯤꯟꯗꯨꯅ, "ꯌꯥꯔꯦ ꯃꯥ, ꯆꯥꯛ ꯆꯥꯐꯝ ꯊꯣꯛꯄꯗꯣ ꯑꯗꯨꯝ ꯐꯖꯅ ꯆꯥꯔꯣ꯫ ꯏꯪꯅ ꯇꯞꯅ ꯀꯣꯟꯅ ꯁꯥꯟꯅꯕ ꯌꯥꯕ ꯋꯥꯔꯤ ꯉꯥꯛꯇꯅꯤ꯫ ꯆꯥꯛ ꯍꯪꯀꯠꯅꯕ ꯊꯕꯛ ꯑꯃꯨꯛ ꯇꯧꯕꯤꯔꯅꯨ꯫" ꯃꯆꯥꯒꯤ ꯋꯥꯍꯩꯗꯨꯗ ꯀꯦꯇꯨꯀꯤ ꯑꯕꯦꯝꯃꯗ ꯑꯣꯟꯈꯠꯂꯛꯇꯨꯅ ꯃꯨꯟꯅ ꯌꯦꯡꯗꯨꯅ ꯂꯩ꯫ ꯕꯤꯔꯖꯤꯠꯅ, "ꯌꯥꯔꯦ, ꯌꯥꯔꯦ, ꯆꯥꯒꯗꯕ ꯆꯥꯛꯇꯣ ꯐꯖꯅ ꯆꯥꯅꯔꯣ꯫" ꯑꯕꯦꯝꯃ ꯌꯨꯍꯦꯟꯕꯗ ꯑꯃꯨꯛ ꯑꯣꯟꯁꯤꯟꯗꯨꯅ, "ꯇꯥꯃꯣꯆꯧ, ꯕ꯭ꯂꯥꯏꯟ ꯁ꯭ꯀꯨꯜꯗ ꯆꯪꯉꯨꯕ꯭ꯔꯥ?" ꯌꯨꯍꯦꯟꯕꯅ, "ꯎꯝ, ꯆꯪꯂꯨꯏꯌꯦ꯫ ꯍꯌꯦꯡꯗꯣ ꯆꯠꯀꯅꯤ ꯍꯥꯏꯕꯅꯦ꯫ ꯅꯪ ꯌꯥꯎꯅꯤꯡꯉꯁꯨ ꯑꯗꯨꯝ ꯌꯥꯎꯔꯣ ꯑꯗꯨꯗ꯫" ꯑꯕꯦꯝꯃꯅ, "ꯍꯣꯏ ꯇꯥꯃꯣꯆꯧ꯫" ꯑꯁꯨꯝꯅ ꯅꯨꯃꯤꯠꯇꯨ ꯍꯧꯈ꯭ꯔꯦ꯫ ꯃꯊꯪꯒꯤ ꯅꯨꯃꯤꯠꯇ ꯌꯨꯍꯦꯟꯕ, ꯑꯕꯦꯝꯃ, ꯅꯥꯎꯕꯤꯒ ꯂꯣꯏꯅꯅ ꯃꯇꯝ ꯀꯨꯏꯔꯕꯒꯤ ꯇꯨꯡꯗ ꯑꯃꯨꯛ ꯅꯧꯍꯧꯅꯅ ꯁꯦꯅꯨꯡ ꯇꯝꯅ ꯍꯥꯏꯗꯔꯛꯂꯤ꯫ ꯑꯁꯨꯝ ꯂꯦꯞꯇꯅ ꯊꯧꯔꯛꯄꯅ ꯃꯈꯣꯏꯒꯤ ꯊꯨꯡꯐꯝ ꯌꯧꯁꯤꯜꯂꯛꯂꯕꯗ ꯑꯕꯦꯝꯃꯅ ꯊꯣꯏꯕ ꯎꯅꯤꯡꯏ ꯍꯥꯏꯗꯨꯅ ꯊꯣꯏꯕꯒꯤ ꯃꯅꯥꯛꯇ ꯍꯥꯟꯅ ꯆꯪꯂꯛꯂꯤ꯫ ꯌꯨꯍꯦꯟꯕꯗꯤ ꯉꯥꯏꯍꯥꯛ ꯀꯣꯏꯊꯣꯛꯂꯨꯒꯦ ꯍꯥꯏꯗꯨꯅ ꯑꯅꯤꯗꯨ ꯊꯝꯂꯝꯂꯒ ꯑꯃꯨꯛ ꯒꯥꯔꯤꯗꯨ ꯊꯧꯗꯨꯅ ꯆꯠꯈ꯭ꯔꯦ꯫ ꯑꯕꯦꯝꯃꯒ ꯅꯥꯎꯕꯤꯒꯁꯨ ꯊꯣꯏꯕ ꯎꯅꯕ ꯆꯪꯂꯛꯂꯤ꯫ ꯅꯥꯎꯕꯤꯅ, "ꯊꯣꯏꯕ! ꯊꯣꯏꯕ!" ꯇꯥꯔꯗꯨꯅ ꯊꯣꯏꯕꯁꯨ ꯃꯄꯥꯟꯗ ꯇꯞꯅ ꯊꯣꯛꯂꯛꯏ꯫ ꯅꯥꯎꯕꯤꯅ, "ꯅꯣꯏ ꯆꯦ ꯑꯕꯦꯝꯃ ꯂꯥꯛꯏꯌꯦ꯫" ꯊꯣꯏꯕ ꯍꯥꯏꯐꯦꯠ ꯅꯣꯛꯇꯨꯅ, "ꯆꯦ ꯑꯕꯦꯝꯃ, ꯀꯥꯈꯠꯂꯛꯑꯣ꯫" ꯅꯥꯎꯕꯤꯅ, "ꯑꯕꯦꯝꯃ, ꯆꯪꯉꯁꯦ꯫" ꯑꯁꯤ ꯍꯥꯏꯅꯗꯨꯅ ꯑꯅꯤꯗꯨ ꯃꯥꯡꯒꯣꯟꯗ ꯀꯥꯈꯠꯂꯛꯇꯨꯅ ꯐꯝꯂꯤ꯫ ꯑꯕꯦꯝꯃ ꯊꯣꯏꯕꯗ ꯑꯃꯨꯛ ꯌꯦꯡꯗꯨꯅ, "ꯊꯣꯏꯕ, ꯅꯨꯡꯉꯥꯏꯔꯤꯕꯣ ꯅꯪꯕꯣ?" "ꯅꯨꯡꯉꯥꯏꯔꯤꯌꯦ꯫ ꯆꯦꯗꯤ?" ꯑꯕꯦꯝꯃꯅ, "ꯆꯦꯁꯨ ꯅꯨꯡꯉꯥꯏꯔꯤꯌꯦ꯫ ꯏꯄ꯭ꯋꯥꯗꯤ ꯄꯥꯈꯪ ꯐꯥꯔꯝꯃꯦꯗꯅ꯫" ꯊꯣꯏꯕꯅ, "ꯆꯦ ꯑꯕꯦꯝꯃ, ꯑꯩꯈꯣꯏ ꯕꯥ ꯀꯧꯊꯣꯔꯛꯀꯦꯀꯣ꯫" ꯑꯁꯤ ꯍꯥꯏꯔꯝꯂꯒ ꯊꯣꯏꯕ ꯃꯄꯥꯕꯨ ꯀꯧ ꯀꯧꯗꯨꯅ ꯏꯃꯨꯡꯗ ꯆꯪꯈ꯭ꯔꯦ꯫ ꯊꯪꯅꯕ ꯃꯤꯀꯨꯞꯇ ꯊꯣꯏꯕ ꯃꯄꯥ ꯁꯨꯔꯖꯤꯠꯄꯨ ꯁꯧꯗꯨꯅ ꯃꯄꯥꯟꯗ ꯊꯣꯛꯂꯛꯂꯤ꯫ ꯃꯇꯧꯗꯨꯗ ꯑꯕꯦꯝꯃ ꯁꯨꯔꯖꯤꯠꯇ ꯅꯨꯡꯁꯤꯅ ꯌꯦꯡꯗꯨꯅ, "ꯀꯀꯥ꯫" ꯈꯣꯟꯖꯦꯜꯗꯨ ꯇꯥꯕꯗ ꯁꯨꯔꯖꯤꯠꯁꯨ ꯏꯉꯛ ꯉꯛꯅ ꯂꯨꯞꯊꯔꯝꯕ ꯃꯥꯏꯊꯣꯡꯗꯨ ꯁꯠ ꯅꯣꯟꯈꯠꯂꯛꯇꯨꯅ ꯑꯕꯦꯝꯃꯗ ꯃꯤꯠꯐꯝ ꯍꯣꯡꯗꯅ ꯌꯦꯡꯖꯩ꯫ ꯊꯣꯏꯕꯅ, "ꯕꯕꯥ, ꯁꯦ, ꯁꯤꯗ ꯐꯝꯁꯦ꯫" ꯑꯁꯤ ꯍꯥꯏꯗꯨꯅ ꯊꯣꯏꯕꯅ ꯃꯄꯥ ꯁꯨꯔꯖꯤꯠꯄꯨ ꯊꯥꯔꯤꯕ ꯆꯧꯀ꯭ꯔꯤꯗꯨꯗ ꯇꯞꯅ ꯐꯝꯊꯍꯜꯂꯤ꯫ ꯁꯨꯔꯖꯤꯠꯅ, "ꯌꯥꯔꯦ, ꯌꯥꯔꯦ꯫" ꯑꯕꯦꯝꯃꯅ, "ꯀꯀꯥ, ꯍꯛꯆꯥꯡ ꯀꯩꯁꯨ ꯇꯧꯕꯤꯗꯕ꯭ꯔꯥ?" ꯁꯨꯔꯖꯤꯠ ꯇꯞꯅ, "ꯀꯀꯥ ꯀꯩꯁꯨ ꯇꯧꯗꯦ꯫ ꯅꯪꯒꯤ ꯇꯥꯃꯣꯗꯤ ꯌꯥꯎꯔꯛꯇ꯭ꯔꯕ꯭ꯔꯥ?" ꯑꯕꯦꯝꯃꯅ, "ꯃꯥꯁꯨ ꯌꯥꯎꯔꯛꯑꯦ ꯀꯀꯥ꯫" ꯁꯨꯔꯖꯤꯠꯅ, "ꯃꯥꯗꯤ ꯀꯗꯥꯏꯗ ꯂꯩꯍꯧꯔꯕ?" ꯁꯣꯝꯗꯅ ꯌꯨꯍꯦꯟꯕ ꯑꯆꯤꯛꯄ ꯑꯍꯥꯡꯕ ꯃꯐꯝꯕꯨ ꯊꯤꯗꯨꯅ ꯑꯁꯨꯝ ꯒꯥꯔꯤꯗꯨ ꯇꯞꯅ ꯊꯧꯔꯤ꯫